ꯂꯤꯌꯥꯡꯃꯥꯏ ꯅꯥꯒꯥꯒꯤ ꯃꯤꯆꯝ ꯇꯔꯨꯛ ꯃꯤꯍꯥꯠ ꯊꯤꯅ ꯍꯥꯠꯈꯤꯕꯒꯤ ꯑꯆꯨꯝꯕ ꯋꯥꯌꯦꯜ ꯐꯪꯍꯟꯗ꯭ꯔꯤꯉꯩꯗ ꯆꯤꯐ ꯃꯤꯅꯤꯁꯇꯔꯅ ꯊꯥ ꯑꯁꯤꯒꯤ 8ꯗ ꯃꯈꯥꯟ ꯔꯤꯂꯤꯐ ꯀꯦꯝꯞꯇ ꯂꯥꯛꯇꯨꯅ IDPꯁꯤꯡꯒ ꯎꯅꯅꯕ ꯊꯧꯔꯥꯡ ꯇꯧꯔꯤꯕ ꯑꯁꯤ ꯍꯛꯆꯤꯟꯅ ꯂꯧꯏ ꯍꯥꯏꯅ Working Committee Joint Tribes Council Manipur, WCJTCMꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯂꯤꯌꯥꯡꯃꯥꯏ ꯅꯥꯒꯥꯒꯤ ꯃꯤꯆꯝ ꯇꯔꯨꯛꯀꯤ ꯃꯤꯍꯥꯠ ꯑꯗꯨ ꯅꯨꯃꯤꯠ 84ꯅꯤ ꯁꯨꯈ꯭ꯔꯦ꯫ ꯂꯩꯈꯤꯗ꯭ꯔꯕꯁꯤꯡꯒꯤ ꯊꯋꯥꯏ ꯌꯥꯎꯗ꯭ꯔꯕ ꯍꯛꯆꯥꯡꯁꯤꯡ ꯑꯗꯨ ꯉꯁꯤꯁꯨ ꯖꯦꯅꯤꯝꯁꯀꯤ ꯃꯤꯔꯦꯜ ꯁꯪꯗ ꯂꯩꯔꯤꯕꯅꯤ꯫ ꯃꯤꯍꯥꯠ ꯑꯁꯤꯒ ꯃꯔꯤ ꯂꯩꯅꯅ ꯉꯁꯤ ꯐꯥꯎꯕ ꯃꯤꯐꯥ ꯃꯤꯄꯨꯟ ꯑꯃꯠꯇ ꯇꯧꯕ ꯂꯩꯇ꯭ꯔꯤ꯫ ꯊꯤꯖꯤꯟ ꯍꯨꯝꯖꯤꯟꯕꯁꯨ ꯂꯣꯏꯁꯤꯟꯗ꯭ꯔꯤ, ꯑꯗꯨꯒ ꯑꯆꯨꯝꯕ ꯋꯥꯌꯦꯜꯁꯨ ꯐꯪꯍꯟꯗꯅ ꯂꯩꯔꯤ꯫ ꯑꯣꯏꯔꯤꯕ ꯐꯤꯕꯝ ꯑꯁꯤꯗ ꯅꯥꯒꯥꯒꯤ ꯑꯦꯔꯤꯌꯥꯗ ꯑꯣꯐꯤꯁꯤꯌꯦꯜ ꯄ꯭ꯔꯣꯒ꯭ꯔꯥꯝ ꯁꯤꯜꯂꯛꯄ ꯑꯁꯤ ꯃꯇꯝ ꯆꯥꯗꯦ ꯑꯃꯗꯤ ꯅꯥꯒꯥ ꯃꯤꯌꯥꯝ ꯑꯃꯗꯤ ꯂꯩꯈꯤꯗ꯭ꯔꯕꯁꯤꯡꯗ ꯊꯧꯑꯣꯏꯗꯕ ꯑꯣꯏꯅ ꯊꯣꯛꯀꯅꯤ꯫ ꯆꯤꯐ ꯃꯤꯅꯤꯁꯇꯔꯒꯤ ꯈꯣꯡꯆꯠ ꯑꯁꯤꯒꯤ ꯃꯥꯡꯑꯣꯏꯅꯅ ꯃꯤꯍꯥꯠ ꯑꯗꯨꯒꯤ ꯑꯆꯨꯝꯕ ꯋꯥꯌꯦꯜ ꯍꯥꯟꯅ ꯐꯪꯍꯜꯂꯨ꯫ ꯀꯔꯤꯒꯨꯝꯕ ꯑꯆꯨꯝꯕ ꯋꯥꯌꯦꯜ ꯐꯪꯗ꯭ꯔꯤꯉꯩꯗ ꯆꯤꯐ ꯃꯤꯅꯤꯁꯇꯔꯅ ꯅꯥꯒꯥꯒꯤ ꯂꯝꯗ ꯂꯥꯛꯂꯕꯗꯤ ꯅꯥꯒꯥꯒꯤ ꯑꯣꯔꯒꯅꯥꯏꯖꯦꯁꯟ, ꯚꯤꯂꯦꯖ ꯑꯣꯊꯣꯔꯤꯇꯤ ꯑꯃꯗꯤ ꯃꯤꯌꯥꯝꯅ ꯊꯧꯔꯝ ꯑꯗꯨꯗ ꯁꯔꯨꯛ ꯌꯥꯕꯤꯒꯅꯨ ꯍꯥꯏꯅꯁꯨ ꯆꯦꯔꯣꯜ ꯑꯁꯤꯅ ꯃꯈꯥ ꯇꯥꯅ ꯑꯥꯄꯤꯜ ꯇꯧꯔꯛꯂꯤ꯫